number, it's from 5 series. 5 and biggest number 9. 5 and 9, 59. ꯃꯉꯥꯗ ꯃꯥꯄꯟ, 59꯫ After 59, next I pick up your lucky number again, 5 series. 5 and 1, 51. 5 1 51꯫ After 51, ꯑꯩꯈꯣꯏ ꯌꯦꯟꯁꯦ ꯁꯦꯝꯗꯣꯛꯈꯤꯗꯧꯔꯦ, ꯚꯣꯂꯨꯟꯇꯤꯌꯔꯁꯤꯡ ꯑꯝꯇ ꯐꯥꯖꯤꯟꯕꯤꯅꯕ ꯅꯣꯂꯨꯛꯆꯔꯤ꯫ After 51, next I pick up your lucky number, 8 series. 8 and 4, 84. Next I pick up your lucky number, it's from 7 series. 7 and the biggest number 9. 7 9 79. Last call number 79. Next I pick up your lucky number. Surely your Yemba winning number. Single number. Single number. American Flat Lady 8. Single number ꯅꯤꯄꯥꯟ꯫ Last call, single number ꯅꯤꯄꯥꯟ꯫ Next I pick up your lucky number from 2 series. 2 and 7, 27. After 27, 27, next I pick up your lucky number. It's from 0 ending number. Hockey stick and one ball. 7 0 70. Phone ꯇꯧꯏ ꯄꯥꯏꯗꯦ꯫ ꯁꯤꯗꯒꯤ ꯃꯈꯣꯛꯁꯤꯁꯨ ꯇꯧ ꯂꯩꯔꯝꯃꯤ ꯌꯦꯡꯉꯣ꯫ ꯑꯩꯗꯤ ꯀꯣꯏꯊꯤ ꯊꯤꯔꯨꯔꯦ ꯌꯦꯡꯉꯣ꯫ ꯑꯝꯇ ꯉꯥꯏꯍꯥꯛꯇ ꯐꯝ꯫ ꯑꯩꯗꯤ ꯌꯥꯎꯔꯁꯤ ꯑꯣꯖꯥ꯫ ꯐꯝꯕ ꯌꯥꯕ ꯃꯇꯝ ꯅꯠꯇꯦ ꯑꯣꯅꯤ꯫ ꯑꯁ, ꯃꯨꯚꯤ꯫ ꯅꯪ ꯂꯩꯍꯧꯔꯒꯦꯔꯥ? ꯏꯕꯣ, ꯏꯕꯨꯡꯉꯣ, ꯑꯝꯇ ꯍꯧꯖꯤꯛꯀꯤꯗꯣ ꯀꯌꯥ ꯍꯥꯏꯕꯅꯣ ꯑꯃꯨꯛꯇꯒ ꯍꯟꯕꯤꯔꯛꯑꯣꯕ꯫ ꯁꯤ ꯌꯥꯎꯔꯁꯤ ꯎꯔꯕ? ꯐꯔꯦ, ꯅꯪ ꯂꯩꯍꯧꯔꯣꯀꯣ꯫ ꯑꯩ, ꯀꯩꯅꯣ ꯃꯨꯚꯤ? ꯑꯩ ꯃꯨꯚꯤ! ꯑꯝꯇ ꯉꯥꯏꯈꯣ꯫ ꯑꯁ, ꯇꯨꯀꯠꯆꯩꯍꯦ! ꯅꯪꯁꯤꯗꯤ! ꯑꯁ! ꯑꯩ, ꯃꯨꯚꯤ! ꯃꯨꯚꯤ! ꯌꯥꯔꯣꯏꯗ꯫ ꯈꯔ ꯉꯥꯏꯈꯣꯅꯦ꯫ ꯑꯝꯇ ꯉꯥꯏꯈꯣ꯫ ꯀꯔꯤꯅꯣ ꯇꯧꯔꯤꯁꯦ? ꯑꯗꯨ ꯌꯥꯝ ꯊꯨꯅ ꯀꯩꯅꯣ? ꯅꯪꯒꯤ ꯃꯑꯣꯡꯁꯤꯗꯤ ꯑꯩꯈꯣꯏ ꯏꯝꯐꯥꯜꯗ ꯂꯩ ꯏꯁꯩ ꯇꯧ ꯌꯥꯔꯣꯏꯍꯦ꯫ ꯆꯔꯥ ꯍꯦꯟ ꯁꯤꯅꯤ꯫ ꯀꯨꯞꯈ꯭ꯔꯕ ꯊꯕꯛꯅꯤ ꯑꯩꯈꯣꯏ ꯊꯕꯛꯁꯦ꯫ ꯅꯠꯇꯦ, ꯅꯪꯅ ꯑꯗꯨꯛ ꯌꯥꯝꯅ ꯐꯤꯡꯒꯠꯂꯤꯗꯨꯕꯨ ꯃꯣꯏ ꯑꯍꯟꯗꯨꯕꯨ ꯂꯣꯏꯔꯦꯕ꯭ꯔꯥ, ꯊꯣꯛꯀꯗꯧꯔꯦꯕ꯭ꯔꯥ? ꯑꯣ, ꯂꯣꯏꯔꯦ꯫ ꯍꯧꯖꯤꯛ ꯂꯥꯟꯕꯤꯅꯕꯅꯦ ꯃꯥꯏꯕ ꯂꯥꯛꯇ ꯂꯩꯍꯧꯔꯦ꯫ ꯃꯥꯏꯕ ꯂꯥꯛꯄꯗ ꯉꯥꯏꯔꯤ ꯑꯣꯏꯔꯗꯤ ꯍꯣꯔꯦꯟ ꯋꯥꯏ ꯃꯝꯂꯤ ꯃꯝꯂꯤ ꯇꯧꯕ ꯑꯗꯨꯋꯥꯏ ꯊꯣꯛꯀꯗꯧꯕ ꯄꯣꯠꯇꯨꯕꯨ꯫ ꯅꯪ ꯉꯁꯤꯗꯤ ꯍꯥꯎꯁꯤ ꯀꯛꯄ ꯅꯪꯅꯤ꯫ ꯑꯩ ꯉꯥꯛꯇꯪ ꯀꯧꯒꯦꯀꯣ꯫ ꯅꯪ ꯇꯣꯛꯑꯣꯀꯣ, ꯅꯪ ꯆꯔꯥ ꯍꯦꯛ ꯁꯤꯅꯤ ꯅꯪ꯫ ꯅꯪ ꯂꯩꯍꯧꯔꯣꯀꯣ, ꯅꯪ ꯂꯩꯍꯧꯔꯣꯀꯣ, ꯅꯪ ꯂꯩꯍꯧꯔꯣ ꯁꯤꯅꯤ꯫ ꯉꯥꯏꯈꯣꯅꯦ, ꯀꯩꯅꯣ ꯃꯁꯤꯕꯣ? 500ꯅꯤꯅꯦ꯫ ꯅꯨꯄꯤ, ꯀꯝꯗꯧꯁꯦꯕ? 50-50 ꯍꯦꯟꯅ ꯊꯣꯛꯑꯁꯤꯅꯦ ꯏꯕꯥꯅꯤ꯫ 50-50? ꯑꯗꯨ ꯑꯣꯏꯔꯗꯤ ꯂꯦꯝꯍꯧꯔꯤꯕ 400ꯗꯨꯗꯤ ꯀꯃꯥꯏꯅ ꯇꯧꯕ? 200-200 ꯑꯣꯏꯅ ꯊꯣꯛꯑꯦꯗꯅ ꯑꯗꯨꯗꯤ꯫ ꯌꯥꯔꯦ ꯂꯥꯛꯑꯣ꯫ ꯌꯥꯔꯦ, ꯆꯠꯁꯤ ꯂꯥꯛꯑꯣ ꯑꯗꯨꯗꯤ꯫